ꯏꯀꯥꯏ ꯈꯨꯝꯅꯕ ꯎꯠꯄꯤꯅꯕ ꯃꯨꯁꯕꯤ ꯊꯧꯃꯤ ꯅꯤꯉꯣꯜ ꯁꯤꯡꯕꯨ ꯀꯧꯖꯔꯤ꯫ ꯃꯊꯪꯗ ꯎꯠꯄꯤꯅꯕ, ꯃꯊꯪꯗ ꯍꯥꯏꯖꯔꯤ꯫ Empowerment of Mothers, Pallel. Headquarter, guest of honourꯒꯤ ꯐꯝꯐꯝ ꯂꯥꯡꯗ ꯂꯦꯡꯁꯤꯟꯕꯤꯔꯤꯕ ꯁꯥꯔ ꯔꯥꯅꯤ ꯈꯨꯃꯟꯆꯥ, ꯚꯥꯏꯁ ꯄ꯭ꯔꯁꯤꯗꯦꯟꯠ, ꯏꯀꯥꯏ ꯈꯨꯝꯅꯕꯗ ꯃꯇꯤꯛ ꯆꯥꯔꯕ ꯏꯃꯥ, ꯏꯀꯥꯏ ꯈꯨꯝꯅꯕ ꯎꯠꯆꯔꯤ꯫ ꯏꯀꯥꯏ ꯈꯨꯝꯅꯕꯒ ꯂꯣꯏꯅ ꯃꯍꯩ ꯇꯝꯕꯗꯨ ꯈꯛ ꯅꯠꯇꯕ, ꯍꯌꯦꯡ ꯃꯤ ꯑꯃ ꯑꯣꯏꯕ ꯃꯇꯝꯗ ꯃꯍꯩꯁꯪꯁꯤꯗꯒꯤ ꯊꯣꯛꯂꯛꯑꯒ ꯑꯩꯒꯤ ꯗꯤꯒ꯭ꯔꯤꯗꯣ ꯄꯥꯏꯔꯕ ꯃꯇꯨꯡꯗ, ꯗꯤꯒ꯭ꯔꯤꯁꯨ ꯃꯔꯨ ꯑꯣꯏꯀꯣ, ꯑꯗꯨꯕꯨ ꯗꯤꯒ꯭ꯔꯤꯗꯣ ꯄꯥꯏꯔꯕ ꯃꯇꯨꯡꯗ ꯉꯁꯥꯏꯒꯤ ꯑꯩꯈꯣꯏꯅ ꯒꯣꯔꯃꯦꯟꯒꯤ ꯖꯣꯕ ꯈꯛꯇꯪ ꯈꯟꯕ ꯌꯥꯗꯦ, ꯄ꯭ꯔꯥꯏꯚꯦꯠꯀꯤ ꯖꯣꯕ ꯈꯛꯇꯪ ꯈꯟꯕ ꯌꯥꯗꯦ, ꯃꯌꯥꯝ ꯑꯃ ꯇꯣꯉꯥꯟ ꯇꯣꯉꯥꯟꯕ ꯁ꯭ꯀꯤꯜꯁ ꯑꯩꯈꯣꯏ ꯍꯩꯊꯣꯏ ꯁꯤꯡꯊꯣꯏꯕ ꯃꯈꯜ ꯃꯈꯜ ꯇꯥꯟꯁꯤꯜꯍꯧꯅꯕ ꯍꯣꯠꯅꯁꯦꯕ꯫ ꯁꯦ, ꯏꯁꯝ ꯁꯝꯅ ꯑꯩꯈꯣꯏ ꯐꯥꯏꯅꯥꯟꯁꯤꯌꯦꯜ ꯂꯤꯇꯔꯦꯁꯤ ꯀꯣ, ꯃꯅꯤꯄꯨꯔꯁꯤ ꯐꯥꯏꯅꯥꯟꯁꯤꯌꯦꯜ ꯂꯤꯇꯔꯦꯁꯤꯗ ꯑꯗꯨꯛꯀꯤ ꯃꯇꯤꯛ ꯁꯣꯠꯊꯕ ꯀꯥꯡꯂꯨꯞ ꯑꯃꯅꯤ꯫ ꯁꯦꯟ ꯄꯥꯕ ꯍꯩꯇꯕ, ꯕꯖꯦꯠ ꯄꯥꯕ ꯍꯩꯇꯕ, ꯊꯥ ꯑꯃꯗ ꯂꯨꯄꯥ 50,000 ꯇꯣꯂꯣꯞ ꯆꯥꯔꯁꯨ, ꯂꯨꯄꯥ 60,000, 70,000 ꯇꯣꯂꯣꯞ ꯆꯥꯔꯁꯨ ꯑꯗꯨꯝ ꯄꯩꯁꯥ ꯄꯨꯊꯕ ꯏꯃꯨꯡ ꯂꯩꯔꯤꯕꯅꯤ꯫ ꯁꯦꯟ ꯄꯥꯕ ꯍꯩꯇꯕꯒꯤ, ꯁꯦꯟ ꯁꯤꯖꯤꯟꯅꯕ ꯍꯩꯇꯕꯒꯤ꯫ ꯑꯗꯨꯒ ꯁꯣꯝꯗ 10,000 ꯈꯛ ꯇꯥꯟꯕ, 15,000 ꯈꯛ ꯇꯥꯟꯕ ꯃꯤ ꯑꯃꯅ ꯏꯀꯣꯝ ꯀꯣꯝꯅ ꯃꯤꯒꯤ ꯃꯔꯟ ꯇꯣꯟꯗꯅ ꯍꯤꯡꯕ ꯉꯝꯕ ꯃꯤꯁꯨ ꯂꯩꯔꯤ꯫ ꯃꯁꯤꯒꯤ ꯐꯥꯏꯅꯥꯟꯁꯤꯌꯦꯜ ꯂꯤꯇꯔꯦꯁꯤꯁꯤꯃ ꯑꯩꯈꯣꯏ ꯇꯝꯁꯤ꯫ ꯂꯥꯛꯏꯕ ꯁꯦꯟꯁꯤ ꯀꯃꯥꯏꯅ ꯁꯤꯖꯤꯟꯅꯒꯅꯤ, ꯇꯨꯡꯒꯤ ꯀꯃꯥꯏꯅ ꯇꯨꯡꯁꯤꯟꯒꯅꯤ, ꯄꯩꯁꯥ ꯆꯥꯎꯊꯣꯛꯅꯕ ꯀꯃꯥꯏꯅ ꯍꯣꯠꯅꯒꯅꯤ ꯍꯥꯏꯕ ꯁꯤ ꯑꯩꯈꯣꯏ ꯕꯦꯡꯀꯤꯡ ꯁꯦꯛꯇꯔꯒꯤ ꯀꯔꯤꯒꯤ ꯃꯤ ꯇꯥꯟꯅꯔꯒ ꯀꯣꯂꯦꯖꯗ, ꯌꯨꯅꯤꯚꯔꯁꯤꯇꯤꯗ ꯁꯤꯒꯤ ꯑꯦꯋꯥꯔꯅꯦꯁ ꯄ꯭ꯔꯣꯒ꯭ꯔꯥꯝ ꯁꯤꯟꯕ ꯌꯥꯏ, ꯀꯦꯄꯥꯁꯤꯇꯤ ꯕꯤꯜꯗꯤꯡ ꯁꯤꯟꯕ ꯌꯥꯏ꯫ ꯑꯇꯣꯞꯄ ꯑꯃꯅ ꯀ꯭ꯔꯤꯇꯤꯀꯦꯜ ꯊꯤꯡꯀꯤꯡꯒꯤ ꯃꯔꯝꯗ ꯑꯩꯈꯣꯏ ꯋꯥꯈꯜ, ꯃꯁꯤ ꯀꯔꯤꯗꯒꯤ ꯊꯣꯛꯂꯛꯏꯅꯣ, ꯀꯃꯥꯏꯅ ꯊꯣꯛꯂꯛꯏꯅꯣ, ꯀꯔꯤ ꯀꯔꯤ ꯃꯆꯥꯛ ꯂꯩꯒꯦ ꯍꯥꯏꯕꯅꯆꯤꯡꯕ, ꯁꯤꯗꯤ ꯃꯤ ꯑꯃ ꯑꯣꯏꯅ ꯄꯨꯟꯁꯤꯗ ꯂꯣꯏꯅ ꯀꯥꯟꯅꯔꯒꯗꯕ ꯄꯣꯠ ꯉꯥꯛꯇꯅꯦꯕ꯫ ꯑꯩꯒꯤ ꯑꯣꯔꯒꯅꯥꯏꯖꯦꯁꯟ ꯃꯁꯦꯟꯗ ꯌꯥꯅꯔꯛꯇꯕꯕꯨ ꯑꯣꯏꯔꯁꯨ, ꯃꯊꯪꯗ ꯑꯃꯨꯛ ꯑꯩꯈꯣꯏꯅ ꯀꯣꯟꯐ꯭ꯂꯤꯛ ꯔꯤꯖꯣꯂꯨꯁꯟ ꯇꯧꯒꯗꯒꯦ, ꯀꯃꯥꯏꯅ ꯋꯥꯔꯣꯏꯁꯤꯟ ꯄꯨꯔꯛꯀꯗꯒꯦ ꯍꯥꯏꯕꯒꯤ ꯑꯩꯈꯣꯏꯒꯤ ꯅꯩꯅꯕꯒꯤ ꯀꯩꯅꯣ ꯃꯌꯥꯝ ꯑꯃ ꯁꯤꯟꯖꯕ꯫ ꯑꯗꯨꯒ ꯀꯜꯆꯔꯒ ꯏꯊꯤꯛꯁꯀ ꯃꯔꯤ ꯂꯩꯅꯕ, ꯊꯧꯒꯜꯂꯣꯟ ꯕꯦꯕꯥꯔꯒ ꯃꯔꯤ ꯂꯩꯅꯕ ꯋꯥꯔꯛꯁꯣꯞ ꯑꯗꯨꯝ ꯁꯤꯟꯁꯦꯕ꯫ ꯑꯩꯈꯣꯏꯅ ꯀꯜꯆꯔ, ꯀꯜꯆꯔ ꯍꯥꯏꯅ ꯂꯥꯎꯔꯒ ꯑꯁꯣꯝꯗ ꯒꯣꯔꯃꯦꯟ ꯗꯥꯟꯁ ꯀꯣꯂꯦꯖꯇ, ꯒꯣꯔꯃꯦꯟ ꯃ꯭ꯌꯨꯖꯤꯛ ꯀꯣꯂꯦꯖꯇ ꯇꯝꯃꯤꯕ ꯃꯤ 500 ꯑꯃ, 600 ꯑꯃꯗꯨ ꯈꯛꯇꯅ ꯀꯜꯆꯔ ꯇꯧꯔꯒ ꯑꯩꯈꯣꯏ ꯃꯅꯤꯄꯨꯔꯒꯤ ꯀꯜꯆꯔ ꯌꯥꯝ ꯋꯥꯡꯉꯦ ꯍꯥꯏꯕ ꯌꯥꯔꯣꯏ꯫ ꯃꯊꯧ ꯇꯥꯏ꯫ ꯑꯗꯨꯅ ꯁꯤꯗ ꯑꯩꯈꯣꯏꯅ ꯀꯜꯆꯔꯦꯜ ꯏꯊꯤꯛꯁꯀꯤ ꯃꯔꯝꯗ, ꯗ꯭ꯔꯒ ꯑꯦꯕ꯭ꯌꯨꯁꯀꯤ ꯃꯔꯝꯗ, ꯍꯧꯖꯤꯛ ꯂꯥꯛꯏꯕ ꯗꯤꯖꯤꯇꯦꯜ ꯁ꯭ꯄꯦꯁꯀꯤ ꯃꯔꯝꯗ, ꯑꯥꯔꯇꯤꯐꯤꯁꯤꯌꯦꯜ ꯏꯟꯇꯦꯂꯤꯖꯦꯟꯁꯀꯤ ꯃꯔꯝꯗ꯫ ꯗꯤꯖꯤꯇꯦꯜ ꯁ꯭ꯄꯦꯁ ꯑꯩ ꯈꯤꯇꯪ ꯁꯝꯅ ꯍꯥꯏꯖꯒꯦ꯫ ꯁꯣꯁꯤꯌꯦꯜ ꯃꯤꯗꯤꯌꯥꯁꯤꯅ ꯑꯗꯨꯛꯀꯤ ꯃꯇꯤꯛ ꯑꯩꯈꯣꯏꯒꯤ ꯂꯥꯏꯐꯁꯤꯗ ꯀꯣꯚꯔ ꯇꯧꯁꯤꯟꯈꯤꯕꯗꯒꯤ ꯑꯩꯈꯣꯏꯁꯦ ꯌꯦꯡꯉꯣ, ꯌꯥꯍꯧꯔꯛꯄꯒ ꯐꯦꯁꯕꯨꯛ ꯐꯥꯛꯇꯣꯏ ꯍꯣꯠꯅꯕ, ꯏꯟꯁꯇꯥꯒ꯭ꯔꯥꯝ ꯐꯥꯛꯇꯣꯏ ꯍꯣꯠꯅꯕ, ꯀꯩꯅꯣꯝꯃ ꯆꯥꯕ ꯃꯇꯝꯗ, ꯃꯐꯝ ꯑꯃ ꯆꯠꯄ ꯃꯇꯝꯗ ꯏꯟꯁꯇꯥꯒ꯭ꯔꯥꯝꯗ ꯊꯥꯒꯠꯍꯧꯗ꯭ꯔꯗꯤ ꯋꯥꯈꯜꯁꯦ ꯅꯨꯡꯉꯥꯏꯇꯕ, ꯈꯨꯠ ꯁꯥꯁꯦ ꯃꯔꯦꯡ ꯃꯔꯦꯡ ꯆꯠꯄ ꯀꯣ, ꯗ꯭ꯔꯦꯁ ꯑꯅꯧꯕ ꯑꯃ ꯁꯦꯠꯄ ꯃꯇꯝꯗ ꯊꯥꯒꯠꯇ꯭ꯔꯗꯤ ꯌꯥꯗꯕ, ꯑꯗꯒꯤ ꯊꯥꯒꯠꯂ ꯃꯇꯨꯡꯗ ꯃꯤꯅ ꯂꯥꯏꯛ ꯀꯃꯦꯟ ꯈꯔ ꯌꯥꯝ ꯄꯤꯔꯛꯇ꯭ꯔꯒꯗꯤ ꯋꯥꯈꯜꯁꯦ ꯐꯩꯔꯥꯡꯅꯕ, ꯃꯊꯨꯝ ꯃꯔꯥꯡ ꯍꯧꯕ ꯀꯣ, ꯁꯤ ꯂꯥꯏꯅꯥ ꯃꯈꯜ ꯑꯃꯅꯦꯕ꯫ ꯁꯨꯃꯥꯏꯅ ꯂꯥꯛꯈꯤꯕꯁꯤꯅ ꯀꯩꯗꯧꯔꯦ? ꯃꯆꯤꯟ ꯃꯅꯥꯎ ꯋꯥꯔꯤ ꯁꯥꯟꯅꯔꯒ, ꯄꯥꯎ ꯐꯥꯎꯅꯔꯒ ꯋꯥ ꯇꯥꯅꯔꯛꯇ꯭ꯔꯦ꯫ ꯃꯆꯤꯟ ꯃꯅꯥꯎ ꯃꯦꯁꯦꯖ ꯊꯥꯅꯈꯠꯂꯛꯑꯦ꯫ ꯐꯣꯟ ꯇꯧꯔꯒ ꯋꯥꯔꯤ ꯁꯥꯟꯅꯕꯒꯤ ꯃꯍꯨꯠꯇ ꯃꯆꯦꯗ ꯀꯩꯅꯣꯝꯃ ꯍꯪꯅꯤꯡꯉꯁꯨ, ꯃꯕꯨꯡꯗ ꯀꯩꯅꯣꯝꯃ ꯍꯪꯅꯤꯡꯉꯁꯨ, ꯃꯦꯁꯦꯖ ꯑꯣꯏꯅ ꯊꯥꯅꯕꯒꯤ ꯚꯥꯞꯇ ꯂꯥꯛꯑꯦꯕ꯫ ꯌꯨꯝꯗꯨꯗ ꯀꯥꯗ, ꯀꯥ ꯊꯪꯅꯕꯗ ꯂꯩꯅꯔꯤꯗꯣ ꯊꯣꯡ ꯊꯤꯜꯂꯒ ꯆꯪꯉꯒ ꯀꯧꯔꯒ ꯋꯥꯔꯤ ꯁꯥꯟꯅꯕꯒꯤ ꯀꯩꯅꯣꯁꯦ ꯋꯥꯠꯂꯛꯑꯦꯕ꯫ ꯁꯤꯅꯁꯨ ꯀꯩꯗꯧꯔꯛꯀꯅꯤ? ꯑꯩꯈꯣꯏ ꯋꯥ ꯇꯥꯅꯕ ꯋꯥꯠꯂꯛꯑꯒ ꯑꯩꯒꯤ ꯏꯆꯤꯜ ꯏꯅꯥꯎꯒꯤ ꯄꯨꯛꯅꯤꯡꯗ ꯂꯩꯕ ꯑꯩꯉꯣꯟꯗ ꯍꯥꯏꯕ ꯉꯝꯗ꯭ꯔꯒꯗꯤ ꯃꯗꯨꯗꯤ ꯀꯟꯐ꯭ꯂꯤꯛꯁꯦ ꯑꯗꯨꯝ ꯊꯣꯛꯂꯛꯄ ꯇꯥꯕꯅꯦ꯫ ꯁꯤꯒꯤ ꯀꯟꯐ꯭ꯂꯤꯛ ꯔꯤꯖꯣꯂꯨꯁꯟꯁꯤꯗꯁꯨ ꯑꯩꯈꯣꯏꯅ ꯃꯥꯏ ꯑꯣꯟꯁꯤꯟꯁꯤ꯫ ꯑꯗꯨꯅ ꯑꯩꯁꯨ ꯇꯧꯁꯤ꯫ ꯑꯔꯣꯏꯕꯗ ꯁꯦꯀ꯭ꯔꯤꯐꯥꯏꯁ ꯍꯥꯏꯕ ꯑꯃ ꯌꯥꯎꯔꯦ꯫ ꯁꯦꯀ꯭ꯔꯤꯐꯥꯏꯁꯁꯤ ꯀꯔꯤꯅꯣ ꯍꯥꯏꯔꯀꯥꯟꯗ, ꯑꯩꯈꯣꯏ ꯃꯤ ꯑꯃꯅ ꯃꯥꯏ ꯄꯥꯛꯅꯕ ꯍꯣꯠꯅꯕꯗꯁꯨ, ꯑꯆꯝꯕ ꯃꯤ ꯑꯃ ꯑꯣꯏꯅꯕ ꯍꯣꯠꯅꯕꯗꯁꯨ, ꯂꯤꯗꯔꯁꯤꯡꯗ ꯑꯩ ꯃꯁꯤꯃ ꯈꯛꯇꯪ ꯊꯝꯅꯤꯡꯉꯦ꯫ ꯂꯤꯗꯔ ꯑꯃ ꯑꯣꯏꯒꯦꯅ ꯍꯥꯏꯕ ꯃꯇꯝꯗ, ꯑꯆꯝꯕ ꯃꯤ ꯑꯃ ꯑꯣꯏꯒꯦꯅ ꯍꯥꯏꯕ ꯃꯇꯝꯗ, ꯁꯦꯀ꯭ꯔꯤꯐꯥꯏꯁ ꯃꯌꯥꯝ ꯑꯃ ꯇꯧꯋꯦꯕ꯫ ꯈꯨꯗꯝ ꯑꯣꯏꯅ ꯀꯔꯤ, ꯑꯩꯒꯤ ꯀꯝꯐꯣꯔꯠ ꯖꯣꯟ, ꯑꯩꯒꯤ ꯅꯨꯡꯉꯥꯏꯕ ꯃꯐꯝꯗꯒꯤ ꯆꯠꯄ ꯇꯥꯏ꯫ ꯍꯥꯏꯕꯗꯤ ꯀꯩꯅꯣ? ꯑꯩꯅ ꯃꯌꯥꯝꯒꯤ ꯊꯕꯛ ꯇꯧꯒꯦ ꯍꯥꯏꯕ ꯃꯇꯝꯗ, ꯉꯁꯤꯒꯤ ꯆꯠꯊꯕꯁꯦ ꯁꯤꯟꯅꯕ, ꯉꯁꯤꯒꯤ ꯄ꯭ꯔꯣꯒ꯭ꯔꯥꯝꯁꯦ ꯁꯤꯟꯅꯕ ꯍꯣꯠꯅꯕꯗ ꯁꯦꯀ꯭ꯔꯤꯐꯥꯏꯁ ꯇꯧꯕ ꯃꯤ ꯃꯌꯥꯝ ꯑꯃ ꯌꯥꯎꯋꯦ꯫ ꯅꯨꯃꯤꯠ ꯀꯌꯥꯅꯤ ꯋꯥꯠꯂꯤꯉꯩꯗꯒꯤ ꯉꯁꯤꯅ ꯇꯨꯝꯅꯤꯡꯈ꯭ꯔꯕ ꯃꯇꯝꯗꯨꯗ ꯑꯌꯨꯛ ꯉꯟꯇꯥ ꯍꯧꯒꯠꯂꯒ ꯃꯐꯝꯁꯤꯗ ꯂꯥꯛꯅꯕ ꯍꯣꯠꯅꯕ, ꯑꯗꯨꯃꯥꯏꯅ ꯁꯤꯒꯨꯝꯕ ꯑꯩꯒꯤ ꯅꯨꯡꯉꯥꯏꯕ ꯈꯨꯗꯣꯡꯆꯥꯕ ꯃꯌꯥꯝ ꯑꯃ ꯁꯦꯀ꯭ꯔꯤꯐꯥꯏꯁ ꯇꯧꯕ ꯑꯃ ꯆꯪꯉꯤ꯫ ꯃꯤꯅ ꯄꯨꯡ 7 ꯐꯥꯎ ꯇꯨꯝꯃꯒ ꯂꯩꯕꯗꯣ, ꯑꯩꯅ ꯑꯩꯒꯤ ꯇꯨꯡꯒꯤ ꯈꯜꯂꯒ, ꯂꯩꯕꯥꯛꯀꯤ ꯇꯨꯡꯒꯤ ꯈꯜꯂꯒ ꯄꯨꯡ 4ꯗ ꯍꯧꯒꯠꯇꯣꯏꯅꯤ, 4:30ꯗ ꯍꯧꯒꯠꯇꯣꯏꯅꯤ꯫ ꯃꯗꯨ ꯀꯠꯊꯣꯛꯄ, ꯂꯥꯏꯁꯦ ꯀꯠꯊꯣꯛꯄ ꯃꯈꯜ ꯑꯃꯅꯦꯕ꯫ ꯁꯨꯃꯥꯏꯅ ꯑꯩꯒꯤ ꯈꯨꯗꯣꯡꯆꯥꯕ, ꯅꯨꯡꯉꯥꯏꯊꯣꯛꯀꯗꯕ ꯇꯥꯟꯖꯥ ꯈꯔ ꯀꯠꯊꯣꯛ ꯈꯜꯂꯕ, ꯃꯁꯤꯅ ꯑꯩꯒꯤꯁꯨ ꯀꯥꯟꯅꯕ, ꯂꯩꯕꯥꯛꯀꯤꯁꯨ ꯃꯁꯤ ꯇꯧꯔꯕ ꯃꯇꯝꯗ ꯑꯣꯏꯔꯣꯏꯗ ꯍꯥꯏꯔꯛꯄꯗꯒꯤ ꯍꯦꯟꯅ ꯃꯥꯏꯊꯤꯔꯕ, ꯃꯥꯏꯊꯤꯔꯗꯤ ꯀꯃꯥꯏꯅ ꯇꯧꯕ ꯍꯥꯏꯅ ꯑꯃ ꯂꯩꯕꯗꯣ, ꯃꯗꯨꯁꯨ ꯃꯥꯏ ꯄꯥꯛꯇꯅꯕꯒꯤ ꯃꯆꯥꯛ ꯑꯃꯅꯦꯕ꯫ ꯃꯗꯨ ꯃꯨꯟꯅ ꯈꯜꯂꯒ ꯑꯩꯅ ꯇꯁꯦꯡꯅ ꯊꯥꯖꯔꯕ ꯄꯣꯠ ꯑꯃ ꯑꯣꯏꯔꯒꯗꯤ ꯃꯤꯅ ꯐꯅ ꯌꯩꯊꯠꯀꯦꯔꯥ, ꯃꯤꯅ ꯐꯅ ꯀꯔꯦꯝꯅꯒꯦꯔꯥ, ꯃꯥꯏ ꯄꯥꯛꯀꯅꯤꯅꯕꯨ ꯑꯩꯅ ꯆꯞ ꯆꯥꯅ ꯊꯥꯖꯔꯗꯤ ꯃꯗꯨ ꯆꯪꯁꯤꯟꯕ ꯑꯃ ꯆꯪꯉꯤ꯫ ꯑꯗꯨꯒ ꯑꯍꯨꯝꯁꯨꯕ ꯑꯩꯈꯣꯏꯅ ꯀꯠꯊꯣꯛꯀꯗꯕꯁꯤꯅ, ꯀꯩ ꯍꯥꯏꯇꯥꯔꯦ, ꯁꯣꯔꯠ ꯇꯔꯝ ꯄ꯭ꯂꯦꯖꯔ, ꯉꯥꯏꯍꯥꯛꯀꯤ ꯑꯣꯏꯕ ꯅꯨꯡꯉꯥꯏꯕ, ꯉꯥꯏꯍꯥꯛꯀꯤ ꯑꯣꯏꯕ ꯅꯨꯡꯉꯥꯏꯊꯣꯛꯄꯁꯦ, ꯃꯁꯤꯃ ꯑꯩꯈꯣꯏ ꯀꯠꯊꯣꯛꯄ ꯇꯥꯏ꯫ ꯉꯁꯥꯏꯒꯤ ꯑꯩꯈꯣꯏ ꯅꯣꯏꯅ ꯏꯟꯈꯠꯂꯛꯏꯕ ꯅꯍꯥ ꯉꯥꯛꯇꯅꯤ꯫ ꯃꯔꯨꯞ ꯃꯄꯥꯡꯁꯤꯡꯅ ꯒꯥꯔꯤ ꯐꯖꯕ ꯊꯧꯕ, ꯄꯤꯛꯅꯤꯛ ꯆꯠꯄ, ꯀꯣꯏꯕ, ꯆꯥꯕꯗꯣ ꯂꯣꯏꯅ ꯄꯥꯝꯒꯅꯤ ꯀꯣ꯫ ꯏꯚꯟ ꯃꯌꯥꯏ ꯇꯥꯕ ꯆꯤꯟꯖꯥꯛ ꯆꯥꯔꯒ ꯉꯥꯏꯍꯥꯛꯀꯤ ꯅꯨꯡꯉꯥꯏꯕ ꯑꯗꯣꯝꯗ ꯂꯨꯞꯄ ꯑꯗꯨꯝ ꯌꯥꯎꯔꯤꯕꯅꯤ꯫ ꯄꯥꯝꯃꯛꯄ ꯌꯥꯏ, ꯃꯗꯨꯕꯨ ꯇꯨꯡꯒꯤ ꯈꯜꯂꯒ ꯃꯥꯏ ꯄꯥꯛꯄ ꯃꯤ ꯑꯃ ꯑꯣꯏꯒꯦ ꯍꯥꯏꯔꯒꯗꯤ ꯃꯗꯨꯁꯨ ꯀꯠꯊꯣꯛꯄ ꯑꯃ ꯃꯊꯧ ꯇꯥꯏ ꯍꯥꯏꯕꯅꯤꯗ꯫ ꯑꯗꯨꯒ ꯑꯩꯅ ꯃꯊꯪꯗ ꯑꯩꯈꯣꯏꯅ ꯈꯨꯗꯛꯇ ꯍꯦꯛꯇ ꯔꯤꯖꯜ ꯄꯥꯝꯕꯗꯣ, ꯑꯗꯨꯅꯁꯨ ꯑꯩꯈꯣꯏ ꯂꯥꯞꯊꯣꯛꯄ ꯇꯥꯕ, ꯏꯟꯊꯣꯛꯈꯤꯕ ꯇꯥꯕ꯫ ꯂꯣꯇ꯭ꯔꯤ, ꯄꯨꯟꯁꯤꯁꯤ ꯂꯣꯇ꯭ꯔꯤ ꯐꯥꯎꯕꯒꯨꯝꯕ ꯅꯠꯇꯦꯕ꯫ ꯂꯣꯇ꯭ꯔꯤ ꯇꯤꯀꯦꯠ ꯑꯃ ꯀꯛꯑꯒ ꯁꯠ ꯂꯥꯎꯅ ꯐꯥꯎꯕ ꯑꯗꯨꯃꯥꯏꯅ ꯅꯠꯇꯦꯕ꯫ ꯑꯩꯅ ꯄꯥꯝꯃꯤꯕ ꯄꯟꯊꯨꯡꯗꯣ ꯐꯪꯅꯕ ꯍꯣꯠꯅꯕꯗ ꯁ꯭ꯇꯦꯞ ꯃꯆꯥ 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 ꯃꯌꯥꯝ ꯑꯃ ꯆꯪꯉꯤꯕ꯫ ꯈꯔ ꯇꯧꯕ ꯍꯧꯔꯛꯄꯗ ꯑꯩꯒꯤ ꯄꯥꯝꯃꯤꯕ ꯔꯤꯖꯜꯁꯦ ꯐꯪꯗꯦ ꯍꯥꯏꯅ ꯇꯣꯛꯊꯣꯛꯑꯒꯗꯤ ꯁꯨꯐꯪ ꯐꯪꯉꯔꯣꯏ꯫ ꯁꯨꯃꯥꯏꯅ ꯏꯟꯁꯇꯦꯟ ꯔꯤꯖꯜ ꯐꯪꯒꯗꯧꯅꯤ ꯍꯥꯏꯕꯁꯤ, ꯃꯁꯤꯒꯤ ꯋꯥꯈꯜꯁꯤꯁꯨ ꯑꯩꯈꯣꯏ ꯊꯥꯗꯣꯛꯀꯗꯕꯅꯤ꯫ ꯏꯔꯣꯏ ꯂꯣꯏꯕꯗ ꯑꯩꯈꯣꯏꯅ ꯊꯥꯗꯣꯛꯀꯗꯕ, ꯀꯠꯊꯣꯛꯀꯗꯕ ꯑꯩꯅ ꯃꯌꯥꯝꯗ ꯊꯝꯅꯤꯡꯉꯤꯁꯤ ꯀꯔꯤꯅꯣ? ꯏꯒꯣ꯫ ꯑꯩꯅ ꯆꯨꯝꯗꯕ ꯌꯥꯗꯦ, ꯑꯩꯅ ꯉꯝꯗꯕ ꯌꯥꯗꯦ꯫ ꯑꯩꯈꯣꯏꯅ ꯗꯤꯕꯦꯠꯁꯤꯃ ꯇꯧꯔꯛꯄ ꯃꯇꯝꯗ, ꯑꯩꯈꯣꯏ ꯐꯝꯃꯤꯟꯅꯔꯒ ꯃꯔꯩ ꯌꯦꯠꯅꯕ ꯃꯇꯝꯗ, ꯃꯥꯅ ꯍꯥꯏꯔꯤꯁꯤ ꯆꯨꯝꯖꯥꯠꯂꯥ? ꯃꯥꯅ ꯍꯥꯏꯔꯤꯁꯤ ꯀꯔꯤꯅꯣꯅꯦꯅ ꯃꯥꯒꯤ ꯄꯣꯏꯟ ꯑꯣꯐ ꯚ꯭ꯌꯨꯗꯒꯤ ꯑꯃꯨꯛꯇꯪ ꯌꯦꯡꯕ ꯇꯝꯕ ꯑꯃ ꯆꯪꯉꯤ꯫ ꯃꯥꯅ ꯍꯥꯏꯔꯤꯗꯨꯅ ꯆꯨꯝꯃꯝ ꯇꯥꯔꯒꯗꯤ, ꯑꯣ, ꯑꯩꯅ ꯅꯍꯥꯟꯗꯩ ꯈꯜꯂꯝꯃꯤꯗꯨ ꯁꯣꯏꯔꯝꯃꯦꯍꯦ, ꯏꯇꯥꯎꯕꯤꯗꯨꯅ ꯐꯔꯦ, ꯏꯅꯥꯎꯕꯤꯗꯨꯅ ꯐꯔꯦ, ꯑꯗꯨꯗꯤ ꯑꯗꯨꯃꯥꯏꯅ ꯆꯪꯁꯤꯟꯃꯤꯟꯅꯔꯁꯤꯅ ꯏꯁꯥꯒꯤ ꯏꯒꯣꯁꯦ ꯂꯪꯊꯣꯛꯑꯒ ꯃꯌꯥꯝꯒꯤ ꯌꯥꯏꯐꯕꯗ ꯆꯨꯝꯒꯗꯕꯗꯨꯗ ꯑꯩꯈꯣꯏ ꯆꯪꯁꯤꯟꯃꯤꯟꯅꯕ ꯑꯃ ꯆꯪꯉꯦ꯫ ꯑꯗꯨꯒ ꯂꯤꯗꯔ ꯍꯥꯏꯁꯤ ꯉꯁꯥꯏꯗꯒꯤ ꯀꯅꯥꯅ ꯀꯔꯤꯅꯣ ꯃꯌꯥꯝ ꯑꯃ ꯍꯥꯏꯈ꯭ꯔꯦ꯫ ꯑꯁꯦꯡꯕ ꯂꯤꯗꯔꯗꯤ, ꯑꯩꯅ ꯍꯥꯏꯖꯒꯗꯕꯗꯤ, ꯑꯁꯦꯡꯕ ꯂꯤꯗꯔꯗꯣ ꯄ꯭ꯔꯣꯕ꯭ꯂꯦꯝ ꯈꯨꯗꯤꯡꯃꯛꯀꯤ ꯁꯣꯂꯨꯁꯟ ꯂꯩꯕ ꯃꯤꯁꯛꯇꯣ ꯑꯗꯨ ꯑꯁꯦꯡꯕ ꯂꯤꯗꯔꯅꯦꯅ ꯈꯟꯕ ꯂꯥꯜꯂꯤ꯫ ꯂꯣꯏꯅꯃꯛ ꯈꯪꯕ, ꯂꯣꯏꯅ ꯍꯦꯛꯇ ꯁꯤꯡꯕ꯫ ꯑꯗꯨꯅ ꯑꯁꯦꯡꯕ ꯂꯤꯗꯔꯁꯤ ꯀꯔꯝꯕꯅꯣ ꯍꯥꯏ ꯀꯥꯟꯗ, ꯃꯍꯥꯛ ꯃꯁꯥꯗ ꯄ꯭ꯔꯣꯕ꯭ꯂꯦꯝꯗꯨꯒꯤ ꯁꯣꯂꯨꯁꯟ ꯂꯩꯇ꯭ꯔꯒꯁꯨ ꯑꯩꯈꯣꯏ ꯃꯌꯥꯝꯁꯤ ꯆꯪꯁꯤꯟꯃꯤꯟꯅꯔꯒ ꯁꯣꯂꯨꯁꯟ ꯄꯨꯊꯣꯛꯄ ꯉꯝꯕ ꯃꯤꯗꯣ, ꯃꯤꯕꯨ ꯊꯧꯅꯥ ꯍꯥꯞꯄ ꯉꯝꯕ ꯃꯤꯁꯛꯇꯣ, ꯃꯗꯨ